ꯃꯌꯥꯝ ꯑꯩ ꯚꯤꯗꯤꯑꯣ ꯌꯦꯡꯕꯤꯔꯤꯕ ꯈꯨꯗꯤꯡꯃꯛ ꯈꯣꯏꯔꯝꯖꯔꯤ ꯑꯗꯨ ꯃꯌꯥꯝ ꯉꯁꯤꯗꯤ ꯁꯒꯣꯜ ꯍꯋꯥꯏ ꯎꯇꯤ ꯊꯣꯡꯕꯒ ꯆꯥꯔꯛꯑꯒꯦ ꯕꯣꯔꯥ ꯌꯥꯎꯔꯦ ꯄꯥꯄꯥ ꯌꯥꯎꯔꯦ ꯑꯗꯨꯒ ꯁꯤꯡꯖꯨ ꯇꯦꯛꯅꯧ ꯁꯤꯡꯖꯨꯅꯦꯕꯀꯣ ꯆꯥꯕ ꯍꯧꯔꯒꯦ ꯁꯤꯗꯒꯤ ꯆꯥꯔꯒꯦ ꯍꯥꯎꯒꯅꯤ ꯍꯥꯎꯔꯦ खाने में बड़ा
와우. ꯃꯌꯥꯝ ꯈꯨꯍꯥꯎ ꯑꯃ ꯇꯧꯋꯦꯕꯀꯣ ꯑꯩ ꯁꯒꯣꯜ ꯍꯋꯥꯏꯁꯨ ꯀꯨꯏꯔꯦꯕ ꯆꯥꯗꯕꯁꯦ ꯑꯗꯨꯗꯨꯒꯤ ꯅꯣꯡ ꯐꯥꯗꯣꯛ ꯆꯥ ꯑꯣꯏꯕꯒꯤꯔ ꯈꯪꯗꯦ ꯈꯨꯍꯥꯎ ꯑꯃ ꯇꯧꯔꯦ ꯑꯗꯣ ꯃꯌꯥꯝ ꯑꯩ ꯚꯤꯗꯤꯑꯣ ꯌꯦꯡꯕꯤ ꯇꯥꯔꯗꯤ ꯁꯕꯁꯀ꯭ꯔꯥꯏꯕ ꯇꯧꯁꯟꯕꯤꯔꯝꯃꯣ ꯂꯥꯏꯛ ꯀꯃꯦꯟ ꯇꯧꯕꯤꯔꯝꯃꯣ ꯑꯗꯨꯗꯤ ꯍꯣꯏ